ꯁꯨꯃꯥꯏꯅ ꯂꯩꯀꯣ ꯄꯣꯔꯣꯝ ꯍꯥꯠꯄꯁꯦ ꯑꯩꯈꯣꯏ ꯁꯨꯃꯥꯏꯅ ꯊꯝꯅꯤ ꯁꯨꯃꯥꯏꯅ ꯄꯥꯏꯔꯒ ꯁꯨꯃꯥꯏꯅ ꯁꯤꯗ ꯃꯥꯏ ꯁ꯭ꯄꯥꯏꯅꯦꯜ ꯀꯣꯔꯗ ꯊꯨꯗꯦꯛꯄ ꯂꯣꯏꯔꯦ ꯑꯗꯣ ꯁꯤ ꯀꯩꯝ ꯂꯦꯡꯉꯝꯃꯔꯣꯏꯗꯕꯅꯤ ꯃꯥ ꯍꯤꯡꯉꯁꯨ ꯁꯤꯗ ꯄꯥꯏꯒꯅꯤ ꯑꯗꯨꯝ ꯃꯇꯣꯡ ꯈꯔ ꯌꯥꯎꯕꯅꯦ ꯃꯃꯥꯏꯁꯦ ꯑꯩꯅ ꯈꯤꯇꯪ ꯂꯧꯊꯣꯛꯄ ꯌꯥꯏ ganito na. Ganito ma'am. Tama sa tulo na. Bueno, si puedo, si deja por no matar. Vamos a ver. Sumali na tadi dapat kasalanan na masing ayam kay kaleba urom si ano na po karon mayaman eh Ini macam tu ni.